ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯊꯧꯕꯥꯜ ꯗꯤꯁꯇ꯭ꯔꯤꯛꯄꯨ ꯇꯣꯉꯥꯟꯅ ꯏꯟꯊꯣꯛꯄ ꯂꯩꯇꯦ, CM꯫ ꯊꯧꯕꯥꯜ ꯗꯤꯁꯇ꯭ꯔꯤꯛꯄꯨ ꯇꯣꯉꯥꯟꯅ ꯏꯟꯊꯣꯛꯂꯒ ꯊꯝꯂꯦ ꯍꯥꯏꯕꯒꯤ ꯋꯥꯀꯠ ꯀꯌꯥ ꯁꯣꯁꯤꯌꯦꯜ ꯃꯤꯗꯤꯌꯥ ꯑꯃꯗꯤ ꯑꯇꯩ ꯃꯤꯗꯤꯌꯥꯁꯤꯡꯗ ꯂꯥꯛꯂꯤꯕꯁꯤ ꯈ꯭ꯋꯥꯏꯗꯒꯤ ꯂꯥꯏꯕꯛ ꯊꯤꯕꯅꯤ ꯍꯥꯏꯅ ꯃꯅꯤꯄꯨꯔ ꯆꯤꯐ ꯃꯤꯅꯤꯁꯇꯔ N ꯕꯤꯔꯦꯟꯅ ꯐꯣꯡꯗꯣꯔꯛꯂꯦ꯫ ꯃꯇꯥꯡ ꯑꯁꯤꯗ ꯃꯅꯤꯄꯨꯔ ꯁꯔꯀꯥꯔꯒꯤ ꯑꯣꯏꯅꯗꯤ ꯑꯁꯤꯒꯨꯝꯕ ꯋꯥꯐꯝ ꯑꯃꯠꯇ ꯂꯩꯇꯦ ꯍꯥꯏꯅ ꯁ꯭ꯇꯦꯠ ꯑꯁꯤꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯍꯥꯛꯀꯤ ꯐꯦꯁꯕꯨꯛ ꯄꯦꯖꯀꯤ ꯃꯇꯦꯡꯅ ꯃꯤꯌꯥꯝꯗ ꯂꯥꯟꯅ ꯂꯧꯕꯤꯗꯅꯕ ꯑꯄꯤꯜ ꯇꯧꯔꯛꯂꯤ꯫ ꯁ꯭ꯇꯦꯠ ꯑꯁꯤꯗ ꯂꯩꯔꯤꯕ ꯖꯥꯇꯤ ꯄꯨꯝꯅꯃꯛ ꯑꯃꯠꯇꯅꯤ, ꯈꯦꯠꯅꯕ ꯂꯩꯇꯦ꯫ ꯗꯤꯁꯇ꯭ꯔꯤꯛ ꯈꯨꯗꯤꯡꯗ ꯆꯞ ꯃꯥꯟꯅꯕ ꯃꯤꯠꯌꯦꯡ ꯊꯝꯂꯤ꯫ ꯀꯅꯥꯒꯨꯝꯕ ꯑꯣꯔꯒꯅꯥꯏꯖꯦꯁꯟ, ꯁꯦꯃꯤ ꯒꯚꯔꯟꯃꯦꯟꯠ ꯅꯠꯇ꯭ꯔꯒꯅ ꯏꯟꯗꯤꯚꯤꯖꯨꯋꯦꯜ ꯈꯔꯅ ꯊꯧꯕꯥꯜ ꯗꯤꯁꯇ꯭ꯔꯤꯛꯄꯨ ꯇꯣꯉꯥꯟꯕ ꯃꯑꯣꯡꯗ ꯎꯍꯟꯅꯅꯕ ꯇꯧꯕꯤꯕ ꯌꯥꯎꯔꯕꯗꯤ ꯈꯨꯗꯛꯇ ꯂꯦꯞꯄꯤꯅꯕ ꯑꯄꯤꯜ ꯃꯈꯥ ꯇꯥꯅ CMꯒꯤ ꯃꯥꯏꯀꯩꯗꯒꯤ ꯄꯣꯁꯠ ꯇꯧꯔꯛꯂꯤ꯫ ꯃꯔꯛ ꯑꯁꯤꯗ ꯑꯦꯛꯁꯤꯗꯦꯟꯠꯇ ꯃꯤꯑꯣꯏ ꯑꯃ ꯂꯩꯈꯤꯗ꯭ꯔꯦ, 16 ꯁꯣꯛꯂꯦ꯫ ꯉꯁꯤ ꯑꯌꯨꯛ ꯄꯨꯡ 7 ꯔꯣꯝ ꯇꯥꯕ ꯑꯗꯨꯋꯥꯏꯗ ꯏꯝꯐꯥꯜ ꯗꯤꯃꯥꯄꯨꯔ ꯂꯝꯕꯤꯒꯤ ꯀꯥꯔꯣꯡ ꯃꯄꯥꯗ traveller mini bus registration number MN 01 BA 0182 ꯑꯗꯨ ꯆꯤꯡꯈꯥꯗ ꯑꯣꯟꯊꯕꯗꯒꯤ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯊꯧꯗꯣꯛ ꯑꯗꯨꯗ ꯃꯤꯑꯣꯏ ꯑꯃ ꯂꯩꯈꯤꯗ꯭ꯔꯦ, ꯑꯗꯨꯒ ꯃꯤꯑꯣꯏ 16ꯅ ꯁꯣꯛꯇꯨꯅ ꯗꯤꯁꯇ꯭ꯔꯤꯛ ꯍꯣꯁꯄꯤꯇꯥꯜ ꯁꯦꯅꯥꯄꯇꯤꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯑꯇꯣꯞꯄ ꯄꯥꯎ ꯑꯃꯗꯅ, SP ꯏꯕꯣꯝꯆꯥꯅ ꯀꯣꯚꯤꯗꯀꯤ ꯀꯥꯡꯂꯣꯟ ꯉꯥꯛꯃꯤꯟꯅꯅꯕ ꯑꯄꯤꯜ ꯇꯧꯔꯤ꯫ ꯊꯧꯕꯥꯜ ꯗꯤꯁꯇ꯭ꯔꯤꯛꯇ ꯀꯣꯚꯤꯗ-19 ꯄꯦꯟꯗꯥꯃꯤꯛ ꯃꯥꯌꯣꯛꯅꯔꯤꯕ ꯑꯁꯤ ꯃꯄꯨꯡ ꯐꯥꯅ ꯂꯥꯛꯁꯤꯟꯕ ꯉꯝꯅꯅꯕ ꯃꯤꯌꯥꯝ ꯑꯃꯠꯇ ꯑꯣꯏꯅ ꯋꯥꯈꯜ ꯇꯥꯃꯤꯟꯅꯗꯨꯅ ꯊꯦꯡꯅꯃꯤꯟꯅꯁꯤ ꯍꯥꯏꯅ ꯗꯤꯁꯇ꯭ꯔꯤꯛ ꯑꯁꯤꯒꯤ SP doctor S ꯏꯕꯣꯝꯆꯥꯅ ꯑꯄꯤꯜ ꯇꯧꯔꯤ꯫ ꯇꯝꯊꯤꯔꯕ ꯂꯥꯏꯆꯠ ꯑꯁꯤ ꯂꯩꯉꯥꯛ ꯈꯛꯇꯅ ꯊꯦꯡꯅꯕ ꯉꯝꯂꯣꯏ ꯍꯥꯏꯕꯒꯤ ꯃꯔꯨꯑꯣꯏꯕꯗꯨ ꯄꯜꯂꯗꯨꯅ ꯂꯣꯛꯗꯥꯎꯟꯒꯤ ꯀꯥꯡꯂꯣꯟ ꯉꯥꯛꯅ ꯏꯁꯥ ꯉꯥꯛꯊꯣꯛꯆꯅꯕ ꯌꯨꯝꯗꯒꯤ ꯃꯄꯥꯟ ꯊꯣꯛꯇꯕ, ꯈꯨꯠꯁꯥ ꯁꯥꯄꯣꯟꯅ ꯁꯦꯡꯅ ꯍꯥꯝꯗꯣꯛꯄ, ꯍꯦꯟ ꯁꯦꯅꯤꯇꯥꯏꯖꯔ ꯁꯤꯖꯤꯟꯅꯕ, ꯌꯨꯝꯗꯒꯤ ꯈꯣꯡ ꯍꯦꯛ ꯇꯥꯟꯊꯣꯛꯄꯒ ꯃꯥꯁꯛ ꯎꯞꯄ ꯍꯥꯏꯕꯁꯤ ꯇꯉꯥꯏꯐꯗꯅ ꯄꯥꯡꯊꯣꯛꯅꯕꯁꯨ ꯊꯧꯕꯥꯜ ꯗꯤꯁꯇ꯭ꯔꯤꯛ ꯄꯨꯂꯤꯁꯀꯤ SP ꯑꯁꯤꯅ ꯃꯤꯌꯥꯝꯗ ꯑꯃꯨꯛꯀ ꯍꯟꯅ ꯑꯄꯤꯜ ꯇꯧꯔꯤ꯫ ꯀꯣꯡꯒ꯭ꯔꯦꯁꯀꯤ ꯀꯣꯔꯄꯣꯔꯦꯇꯔ ꯇꯔꯨꯛ, NPPꯒꯤ ꯑꯃ BJPꯗ ꯌꯥꯎꯈ꯭ꯔꯦ꯫ ꯉꯁꯤ CM ꯁꯦꯀ꯭ꯔꯦꯇꯔꯤꯌꯦꯠꯇ ꯄꯥꯡꯊꯣꯛꯄ ꯊꯧꯔꯝ ꯑꯃꯗ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯀꯣꯔꯄꯣꯔꯦꯇꯔ ꯇꯔꯦꯠ BJPꯗ ꯌꯥꯎꯔꯛꯄꯒ ꯂꯣꯏꯅꯅ ꯆꯤꯐ ꯃꯤꯅꯤꯁꯇꯔꯅ ꯇꯔꯥꯝꯅ ꯑꯣꯛꯈ꯭ꯔꯦ꯫ BJPꯗ ꯆꯪꯂꯛꯈ꯭ꯔꯕ IMCꯒꯤ ꯀꯣꯔꯄꯣꯔꯦꯇꯔ ꯇꯔꯦꯠ ꯑꯗꯨꯗꯤ ꯏꯝꯐꯥꯜ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 4ꯒꯤ ꯀꯣꯡꯒ꯭ꯔꯦꯁꯀꯤ ꯀꯣꯔꯄꯣꯔꯦꯇꯔ L Arun Kumar, ꯋꯥꯔꯗ ꯅꯝꯕꯔ 7ꯒꯤ ꯀꯣꯡꯒ꯭ꯔꯦꯁꯀꯤ ꯀꯣꯔꯄꯣꯔꯦꯇꯔ RK Jiten, city ꯗꯤꯁꯇ꯭ꯔꯤꯛꯀꯤ ꯄ꯭ꯔꯁꯤꯗꯦꯟꯠ ꯀꯣꯡꯒ꯭ꯔꯦꯁꯀꯤ ꯃꯥꯏꯕꯣꯟ ꯐꯥꯎꯃꯩ, ꯋꯥꯔꯗ ꯅꯝꯕꯔ 26, ꯋꯥꯔꯗ ꯅꯝꯕꯔ 24ꯒꯤ ꯀꯣꯡꯒ꯭ꯔꯦꯁꯀꯤ ꯀꯣꯔꯄꯣꯔꯦꯇꯔ G Bino, ꯋꯥꯔꯗ ꯅꯝꯕꯔ 21ꯒꯤ ꯀꯣꯡꯒ꯭ꯔꯦꯁꯀꯤ ꯀꯣꯔꯄꯣꯔꯦꯇꯔ ꯖꯣꯏ ꯀꯕꯨꯏ, ꯋꯥꯔꯗ ꯅꯝꯕꯔ 13ꯒꯤ ꯀꯣꯡꯒ꯭ꯔꯦꯁꯀꯤ ꯀꯣꯔꯄꯣꯔꯦꯇꯔ O Romeo ꯑꯃꯁꯨꯡ ꯋꯥꯔꯗ ꯅꯝꯕꯔ 11ꯒꯤ NPPꯒꯤ ꯀꯣꯔꯄꯣꯔꯦꯇꯔ M ꯖꯣꯏꯆꯟꯗ꯭ꯔꯅꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯥꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫